ꯂꯨꯆꯤꯡꯕ ꯅꯨꯄꯤ ꯈꯨꯟꯅꯥꯏ ꯂꯝꯖꯤꯡ ꯃꯩꯔꯥ ꯂꯨꯞ ꯌꯥꯏꯔꯤꯄꯣꯛ ANKLMYL Imphal ꯏꯁ 1 ꯁꯥꯐꯣꯡꯂꯛꯈꯤꯕꯒꯤ ꯆꯍꯤ 25 ꯃꯄꯨꯡ ꯐꯥꯔꯛꯄꯒꯤ ꯃꯄꯣꯛ ꯀꯨꯝꯑꯣꯟ ꯂꯨꯞ ꯐꯨꯗꯣꯡꯕ ꯁꯤꯜꯚꯔ ꯖꯨꯕꯤꯂꯤꯒꯤ ꯊꯧꯔꯝ ꯉꯁꯤ ꯌꯥꯏꯔꯤꯄꯣꯛ ꯇꯣꯞ ꯆꯤꯡꯊꯥ ꯅꯨꯄꯤ ꯀꯥꯡꯂꯨꯞ ꯑꯦꯁꯣꯁꯤꯌꯦꯁꯟꯒꯤ ꯃꯤꯄꯨꯟꯁꯪꯗ ꯄꯥꯡꯊꯣꯛꯈ꯭ꯔꯦ꯫ ꯉꯁꯤꯒꯤ ꯂꯨꯞ ꯐꯨꯗꯣꯡꯕꯒꯤ ꯊꯧꯔꯝ ꯑꯗꯨꯗ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯦꯁꯤꯗꯦꯟꯠ ꯏꯃꯥ ꯁꯣꯔꯥꯏꯁꯝ ꯃꯦꯝꯆꯥꯅ ꯑꯊꯣꯏꯕ ꯃꯤꯊꯨꯡꯂꯦꯟ, ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯂꯨꯞ ꯌꯥꯏꯔꯤꯄꯣꯛꯀꯤ ꯄ꯭ꯔꯦꯁꯤꯗꯦꯟꯠ ꯏꯃꯥ ꯑꯁꯦꯝ ꯏꯕꯦꯇꯣꯝꯕꯤ ꯂꯩꯃꯅ ꯊꯧꯔꯝ ꯃꯄꯨ, ꯑꯗꯨꯒ All Manipur Women's Voluntary Associationꯒꯤ president ꯏꯃꯥ ꯋꯥꯏ ꯀꯨꯟꯖꯔꯥꯅꯤꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯑꯄꯨꯟꯕ ꯅꯨꯄꯤ ꯈꯨꯟꯅꯥꯏ ꯂꯝꯖꯤꯡ ꯃꯩꯔꯥ ꯂꯨꯞ ꯌꯥꯏꯔꯤꯄꯣꯛ ꯏꯝꯐꯥꯜ ꯏꯁ 1ꯅ ꯀꯣꯜꯂꯤꯕ ꯃꯐꯝꯁꯤꯡ ꯑꯟꯗ꯭ꯔꯣ, ꯍꯨꯏꯀꯞ, ꯑꯪꯊꯥ, ꯄꯣꯏꯔꯩ ꯈꯣꯡꯖꯤꯜ, ꯂꯥꯏꯃꯅꯥꯏ, ꯇꯣꯞ ꯆꯤꯡꯊꯥ, ꯌꯥꯝꯕꯦꯝ, ꯆꯉꯝꯗꯕꯤꯅꯆꯤꯡꯕ ꯈꯨꯟꯁꯤꯡꯗꯒꯤ ꯀ꯭ꯂꯕꯁꯤꯡ ꯑꯃꯗꯤ ꯃꯩꯔꯥ ꯄꯥꯏꯕꯤ ꯂꯨꯞꯁꯤꯡꯒꯤ ꯊꯧꯄꯨꯕꯁꯤꯡ, ꯅꯨꯄꯤ ꯂꯨꯞ ꯑꯁꯤꯒꯤ ꯑꯦꯛꯖꯤꯀ꯭ꯌꯨꯇꯤꯚ ꯃꯦꯝꯕꯔꯁꯤꯡ ꯑꯃꯗꯤ ꯑꯇꯩ ꯃꯅꯤꯄꯨꯔꯒꯤ ꯃꯔꯨꯑꯣꯏꯕ ꯅꯨꯄꯤ ꯂꯨꯞ ꯀꯌꯥꯒꯤ ꯂꯨꯆꯤꯡꯕꯁꯤꯡꯗ ꯂꯦꯡꯌꯥꯟ ꯈꯨꯗꯣꯜ ꯇꯝꯗꯨꯅ ꯏꯀꯥꯏ ꯈꯨꯝꯅꯕ ꯎꯠꯄꯅ ꯃꯄꯨꯡ ꯑꯣꯏꯕ ꯊꯧꯔꯝ ꯑꯣꯏꯈꯤ꯫ ꯑꯊꯣꯏꯕ ꯃꯤꯊꯨꯡꯂꯦꯟ ꯑꯣꯏꯈꯤꯕꯤ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯦꯁꯤꯗꯦꯟꯠ ꯏꯃꯥ ꯁꯣꯔꯥꯏꯁꯝ ꯃꯦꯝꯆꯥꯅ ꯏꯃꯥ ꯂꯩꯕꯥꯛ ꯏꯔꯝꯗꯝ ꯃꯅꯤꯄꯨꯔꯒꯤꯗꯃꯛ ꯊꯦꯡꯈꯥꯡ ꯀꯌꯥꯗ ꯃꯤꯌꯥꯝꯅ ꯆꯪꯁꯤꯟꯈꯤꯕ ꯏꯍꯧ ꯈꯣꯡꯖꯪꯁꯤꯡꯗ ꯁꯥꯡꯂꯕ ꯆꯍꯤ ꯀꯌꯥꯒꯤ ꯃꯃꯥꯡꯗꯒꯤ ꯌꯥꯏꯔꯤꯄꯣꯛ ꯃꯥꯏꯀꯩꯗꯒꯤ ꯅꯠꯇꯅ ꯏꯔꯝꯗꯝ ꯃꯅꯤꯄꯨꯔꯒꯤ ꯑꯣꯏꯅ ꯏꯃꯥ ꯑꯁꯦꯝ ꯏꯕꯦꯇꯣꯝꯕꯤꯅ ꯂꯨꯆꯤꯡꯗꯨꯅ ꯌꯥꯏꯔꯤꯄꯣꯛ ꯃꯥꯏꯀꯩꯒꯤ ꯏꯃꯥ ꯏꯆꯦ ꯏꯅꯥꯎ ꯃꯩꯔꯥ ꯄꯥꯏꯕꯤ ꯀꯌꯥꯅ ꯁꯔꯨꯛ ꯌꯥꯗꯨꯅ ꯂꯧꯔꯛꯈꯤꯕ ꯊꯧꯗꯥꯡꯁꯤꯡ ꯑꯗꯨꯕꯨ ꯊꯥꯒꯠꯄ ꯐꯣꯡꯗꯣꯛꯈꯤ꯫ ꯏꯃꯥ ꯃꯦꯝꯆꯥꯅ ꯃꯈꯥ ꯇꯥꯅ ꯍꯥꯏ, ꯑꯩꯈꯣꯏ ꯃꯤꯈꯜ ꯃꯇꯝꯗ ꯑꯩꯒꯤꯅꯤ ꯃꯤꯒꯤꯅꯤ ꯍꯥꯏꯗꯨꯅ ꯚꯣꯠꯀꯤ ꯂꯥꯡꯗ ꯊꯨꯔꯒꯨꯝꯁꯤ꯫ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤꯗꯤ ꯏꯃꯥ ꯃꯍꯥꯛ ꯍꯥꯏꯕ ꯂꯩꯇꯦ꯫ ꯉꯥꯛꯄꯤꯒꯅꯤ, ꯑꯩ ꯃꯥ ꯃꯍꯥꯛ ꯍꯥꯏꯕ ꯂꯩꯇꯦ, ꯑꯩꯈꯣꯏ ꯆꯞ ꯃꯥꯟꯅꯅ ꯑꯃꯠꯇ ꯑꯣꯏꯅ ꯆꯠꯃꯤꯟꯅꯕꯅꯤ꯫ ꯀꯔꯤꯒꯨꯝꯕ ꯑꯃ ꯊꯣꯛꯂꯛꯄꯗ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯅ ꯂꯣꯏꯅꯃꯛ ꯋꯥꯇꯦꯝꯅꯕ ꯍꯣꯠꯅꯕ ꯉꯝꯕ ꯅꯠꯇꯦ꯫ ꯑꯗꯨꯅ ꯑꯃꯠꯇ ꯑꯣꯏꯅ ꯄꯨꯟꯅ ꯈꯟꯅ ꯇꯥꯟꯅꯗꯨꯅ ꯇꯥꯊꯣꯛ ꯇꯥꯁꯤꯟ ꯇꯧꯃꯤꯟꯅꯁꯤ ꯍꯥꯏꯅꯁꯨ ꯏꯃꯥ ꯃꯦꯝꯆꯥꯅ ꯁꯔꯨꯛ ꯌꯥꯔꯤꯕꯁꯤꯡꯗ ꯑꯥꯄꯤꯜ ꯇꯧꯈꯤ꯫ ꯐꯖꯕꯅꯦ꯫ ꯍꯧꯖꯤꯛ ꯂꯥꯛꯑꯅꯤ ꯏꯂꯦꯛꯁꯟꯗ ꯃꯥꯅ ꯇꯣꯡꯕꯒꯤ, ꯃꯥꯅ ꯆꯥꯎꯕꯒꯤ ꯍꯥꯏꯕꯗꯣ ꯑꯐꯕ ꯃꯤ ꯈꯜꯂꯒ ꯑꯗꯨꯝ ꯊꯥꯗꯈꯤꯕꯗ ꯑꯩꯈꯣꯏ ꯀꯅꯥꯕꯨꯁꯨ ꯊꯤꯡꯗꯦ꯫ ꯇꯧꯕꯇꯕꯨ ꯚꯣꯠꯅꯤ ꯍꯥꯏꯗꯅ ꯃꯩꯔꯥ ꯄꯥꯏꯕꯤꯅ ꯊꯣꯡꯒꯥꯟ ꯈꯨꯗꯤꯡ ꯊꯣꯛꯑꯅꯤ, ꯆꯦꯡ ꯄꯤꯔꯛꯑꯅꯤ, ꯆꯦꯡ ꯀꯣꯛꯊꯣꯡ ꯀꯣꯛꯊꯣꯡ ꯄꯨꯔꯒ ꯆꯦꯡꯗꯨꯒ ꯄꯩꯁꯥ ꯈꯔꯒ ꯄꯤꯔꯒ ꯅꯦꯛꯄꯗꯒꯤ ꯑꯩꯈꯣꯏꯒꯤ ꯏꯔꯝꯗꯝ ꯈꯨꯟꯅꯥꯏ ꯑꯁꯤ ꯀꯟꯅꯦꯕ ꯋꯥꯈꯜ ꯈꯟꯕꯤꯗꯔꯦ꯫ MLAꯗꯨꯗ ꯎꯈ꯭ꯔꯦ, ꯃꯈꯣꯏꯕꯨ ꯂꯩꯔꯤꯅꯤ, ꯑꯩꯈꯣꯏꯕꯨ ꯂꯩꯔꯒ ꯁꯤꯖꯤꯟꯅꯔꯤꯅꯤ, ꯑꯩꯈꯣꯏ ꯃꯅꯤꯄꯨꯔ ꯃꯥꯡꯅꯕ ꯇꯧꯔꯤꯅꯤ ꯍꯥꯏꯕꯁꯦ ꯏꯆꯥꯁꯤꯡꯁꯤꯅ ꯃꯨꯟꯅ ꯈꯟꯅꯕꯤꯌꯨ꯫ ꯃꯇꯝꯗꯨꯗ ꯊꯥꯗꯕꯤꯌꯨ, ꯆꯠꯄꯤꯌꯨ꯫ ꯆꯦ ꯑꯃ ꯄꯨꯔꯒ ꯃꯥꯒꯤꯅꯤ, ꯃꯥꯒꯤꯅꯤ ꯍꯥꯏꯕꯒꯤ ꯃꯍꯨꯠꯇ ꯑꯐꯕꯗꯣ ꯇꯨꯃꯤꯟ ꯇꯨꯃꯤꯟꯅ ꯊꯥꯗꯕꯤꯌꯨ꯫ ꯑꯗꯨ ꯅꯠꯇꯅ ꯚꯣꯠꯅꯦꯅ ꯍꯦꯛꯇ ꯇꯧꯗꯕ ꯌꯥꯗꯦ꯫ ꯑꯩꯈꯣꯏꯗꯤ, ꯑꯩꯈꯣꯏ ꯃꯤꯁꯤꯡ ꯑꯁꯨꯛ ꯑꯣꯏꯅ ꯄꯨꯊꯣꯛꯄꯗꯣ, ꯑꯗꯨꯒꯤ ꯃꯤꯁꯤꯡꯗꯣ ꯈꯟꯅꯕꯤꯔꯒ ꯃꯅꯤꯄꯨꯔ ꯑꯁꯦ ꯃꯥꯡꯕ ꯇꯥꯔꯦ ꯍꯥꯏꯕ, ꯈꯨꯟꯅꯥꯏꯁꯦ ꯃꯥꯡꯕ ꯇꯥꯔꯦ ꯍꯥꯏꯕ ꯋꯥꯈꯜꯁꯦ ꯈꯟꯅꯔꯒ ꯏꯔꯝꯗꯝꯁꯤꯗ ꯂꯩꯔꯤꯕ ꯏꯆꯥꯁꯤꯡ, ꯏꯆꯥ ꯅꯨꯄꯥ ꯅꯨꯄꯥꯁꯤꯡꯁꯦ ꯍꯧꯖꯤꯛ ꯍꯧꯖꯤꯛ ꯌꯥꯝ ꯂꯨꯔꯕꯅꯤ꯫ ꯍꯧꯖꯤꯛ PRꯅꯦꯅ ꯂꯥꯛꯑꯦ, ꯂꯥꯛꯑꯒ ꯃꯆꯤ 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 ꯈꯨꯟ ꯈꯨꯟ ꯈꯨꯗꯤꯡꯗ ꯆꯪꯉꯒ ꯌꯥꯒꯨꯝꯁꯤ ꯑꯣꯏꯔꯛꯏꯒꯤꯗꯤ ꯑꯋꯥꯕ ꯇꯥꯔꯕꯗ ꯑꯩꯈꯣꯏ ꯋꯥꯃꯤꯟꯅꯁꯤ꯫ ꯄꯨꯝꯅꯃꯛ ꯈꯟꯅꯔꯒ ꯑꯩꯈꯣꯏ ꯅꯨꯡꯁꯤ ꯆꯥꯟꯅꯅ ꯏꯆꯥ ꯈꯨꯗꯤꯡꯃꯛꯄꯨ ꯑꯩ ꯃꯃꯥ ꯑꯃ ꯑꯣꯏꯅ ꯏꯆꯥꯁꯤꯡꯕꯨ ꯑꯩꯅ ꯄꯨꯝꯅꯃꯛꯄꯨ